ꯆꯥꯎꯈꯠꯂꯛꯄꯒꯤ ꯃꯇꯨꯡ ꯏꯟꯅ ꯑꯅꯧꯕ ꯖꯒꯣꯏ ꯀꯝꯄꯣꯖ ꯇꯧꯗꯨꯅ ꯁꯥꯔꯕꯁꯨ ꯃꯩꯍꯧꯔꯣꯜꯗꯒꯤ ꯂꯩꯔꯝꯂꯕ ꯖꯒꯣꯏ ꯁꯥꯕꯤꯒꯤ ꯐꯤꯖꯦꯠ ꯑꯃꯗꯤ ꯖꯒꯣꯏ ꯁꯥꯊꯦꯛꯇꯤ ꯀꯥꯏꯍꯟꯗꯅ ꯊꯝꯁꯤ ꯍꯥꯏꯅ ꯁꯪꯒꯤꯠ ꯅꯥꯇꯛ ꯑꯦꯀꯥꯗꯃꯤ ꯑꯦꯋꯥꯔꯗꯤ ꯑꯦꯟ ꯑꯃꯨꯁꯅꯥꯅ ꯐꯣꯡꯗꯣꯔꯛꯂꯤ꯫ ꯋꯥꯐꯝ ꯑꯁꯤ ꯉꯁꯤ ꯏꯟꯇꯔꯅꯦꯁꯅꯦꯜ ꯗꯥꯟꯁ ꯗꯦꯒ ꯃꯔꯤ ꯂꯩꯅꯅ ꯂꯩꯉꯥꯛ ꯑꯁꯤꯒꯤ ꯑꯥꯔꯠ ꯑꯦꯟ ꯀꯜꯆꯔ ꯗꯤꯄꯥꯔꯠꯃꯦꯟꯠꯅ ꯁꯤꯟꯗꯨꯅ ꯀꯣꯅꯨꯡ ꯃꯃꯥꯡꯗ ꯂꯩꯕ ꯃꯍꯥꯔꯥꯖ ꯆꯟꯗ꯭ꯔꯀ꯭ꯔꯤꯇꯤ ꯑꯣꯗꯤꯇꯣꯔꯤꯌꯝꯗ ꯄꯥꯡꯊꯣꯛꯈꯤꯕ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯃꯍꯥꯛꯅ ꯃꯈꯥ ꯇꯥꯅ ꯍꯥꯏ, ꯌꯨꯅꯦꯁꯀꯣꯅ ꯃꯥꯂꯦꯝ ꯄꯨꯝꯕꯒꯤ ꯑꯣꯏꯅ ꯖꯒꯣꯏꯒꯤ ꯅꯨꯃꯤꯠ ꯍꯥꯏꯅ ꯂꯥꯎꯊꯣꯛꯈ꯭ꯔꯕ ꯃꯇꯨꯡ ꯆꯍꯤ ꯈꯨꯗꯤꯡꯒꯤ ꯅꯨꯃꯤꯠ ꯑꯁꯤ ꯄꯥꯂꯟ ꯇꯧꯗꯨꯅ ꯂꯥꯛꯂꯤ꯫ ꯅꯨꯃꯤꯠ ꯑꯁꯤꯗ ꯂꯥꯛꯄꯗ ꯂꯝꯗꯝ ꯑꯁꯤꯒꯤ ꯖꯒꯣꯏꯒꯤ ꯂꯝꯗ ꯊꯕꯛ ꯇꯧꯔꯤꯕ ꯃꯤꯄꯨꯝ ꯈꯨꯗꯤꯡꯃꯛꯅ ꯍꯔꯥꯎ ꯅꯨꯡꯉꯥꯏꯅ ꯊꯧꯔꯝ ꯄꯥꯡꯊꯣꯛꯁꯤ꯫ ꯑꯃꯔꯣꯝꯗ ꯖꯒꯣꯏ ꯍꯥꯏꯕ ꯑꯥꯔꯠ ꯐꯣꯝ ꯃꯈꯜ ꯑꯁꯤ ꯑꯇꯩ ꯑꯥꯔꯠ ꯐꯣꯝꯁꯤꯡꯒ ꯌꯦꯡꯅꯕꯗ ꯄꯨꯟꯁꯤ ꯈꯔ ꯇꯦꯟꯒꯜꯂꯤ꯫ ꯆꯍꯤ ꯌꯥꯝꯂꯕꯁꯨ ꯖꯒꯣꯏ ꯁꯥꯕ ꯌꯥꯗꯕꯗꯤ ꯅꯠꯇꯦ, ꯑꯗꯨꯕꯨ ꯖꯒꯣꯏ ꯁꯥꯊꯦꯛ ꯀꯌꯥ ꯃꯄꯨꯡ ꯐꯥꯕ ꯉꯝꯂꯛꯇꯦ꯫ ꯃꯤꯇꯩ ꯖꯒꯣꯏ ꯑꯁꯤ ꯑꯊꯣꯠꯄ ꯑꯃꯗꯤ ꯑꯃꯦꯡꯕ ꯀꯌꯥꯗ ꯌꯨꯝꯐꯝ ꯑꯣꯏꯕ ꯖꯒꯣꯏ ꯑꯣꯏꯕꯅ ꯖꯒꯣꯏ ꯁꯥꯕꯤꯁꯤꯡꯅ ꯍꯦꯟꯅ ꯀꯟꯅ ꯍꯣꯠꯅꯕ ꯇꯉꯥꯏ ꯐꯗꯦ꯫ ꯃꯇꯝꯒꯤ ꯑꯍꯣꯡꯕ ꯑꯃꯗꯤ ꯃꯅꯤꯄꯨꯔꯒꯤ ꯃꯄꯥꯟꯗ ꯆꯠꯈꯤꯕꯗ ꯃꯅꯤꯄꯨꯔꯤ ꯖꯒꯣꯏꯅꯤ ꯍꯥꯏꯔꯒ ꯄꯣꯠꯂꯣꯏ ꯁꯦꯠꯂꯒ ꯌꯦꯡꯕ ꯅꯨꯡꯉꯥꯏꯇꯕ ꯃꯑꯣꯡꯗ ꯖꯒꯣꯏ ꯁꯥꯕ, ꯐꯤꯖꯦꯠꯇ ꯈꯦꯠꯅꯕ ꯀꯌꯥ ꯂꯩꯔꯤꯕ ꯑꯁꯤꯁꯨ ꯗꯤꯄꯥꯔꯠꯃꯦꯟꯠ ꯑꯃꯗꯤ ꯂꯝ ꯑꯁꯤꯗ ꯂꯩꯔꯤꯕ ꯃꯤꯌꯥꯝ ꯄꯨꯟꯅ ꯁꯦꯝꯗꯣꯛꯅꯕ ꯍꯣꯠꯅꯕ ꯃꯊꯧ ꯇꯥꯏ꯫ ꯄꯨꯝꯅꯃꯛ ꯑꯁꯤ ꯃꯇꯝ ꯆꯥꯅ ꯊꯤꯡꯍꯧꯗ꯭ꯔꯕꯗꯤ ꯃꯅꯤꯄꯨꯔꯤ ꯀꯜꯆꯔꯒꯤ ꯃꯃꯤꯡ ꯂꯩꯔꯕ ꯖꯒꯣꯏꯁꯤꯡꯒꯤ ꯃꯤꯡꯆꯠ ꯁꯣꯏꯗꯅ ꯍꯟꯊꯔꯛꯀꯅꯤ ꯍꯥꯏꯅꯁꯨ ꯃꯍꯥꯛꯅ ꯃꯈꯥ ꯇꯥꯈꯤ꯫ ꯇꯨꯡꯗ ꯑꯥꯔꯠ ꯑꯦꯟ ꯀꯜꯆꯔ ꯗꯤꯄꯥꯔꯠꯃꯦꯟꯠꯀꯤ ꯃꯈꯥꯗ ꯑꯦꯐꯤꯂꯤꯌꯦꯠ ꯇꯧꯗꯨꯅ ꯂꯩꯕ ꯇꯣꯉꯥꯟ ꯇꯣꯉꯥꯟꯕ ꯖꯒꯣꯏꯒꯤ ꯂꯨꯞ ꯀꯌꯥꯅ ꯃꯈꯜ ꯃꯈꯥ ꯀꯌꯥꯒꯤ ꯖꯒꯣꯏꯁꯤꯡꯁꯨ ꯎꯠꯈꯤ꯫ ꯑꯩꯈꯣꯏ ꯃꯅꯤꯄꯨꯔꯒꯤꯗꯤ ꯌꯥꯝꯅ ꯑꯥꯔꯇꯤꯁꯁꯤꯗꯤ ꯀ꯭ꯂꯥꯁꯤꯀꯦꯜ ꯂꯩꯕ, ꯐꯣꯛ ꯍꯩꯕ ꯂꯩꯇꯦ, ꯍꯩꯇꯕ ꯑꯝꯇ ꯂꯩꯇꯦ꯫ ꯑꯩꯈꯣꯏ ꯃꯅꯤꯄꯨꯔꯒꯤ ꯗ꯭ꯔꯃꯥꯁꯨ ꯍꯩꯅꯤ, ꯖꯒꯣꯏꯁꯨ ꯍꯩꯅꯤ, ꯑꯗꯒꯤꯗꯤ ꯏꯁꯩꯁꯨ ꯍꯩꯅꯤ, ꯍꯩꯇꯕ ꯑꯝꯇ ꯌꯥꯎꯗꯦ꯫ ꯌꯥꯝꯅ ꯑꯦꯗꯥꯞꯇꯦꯁꯟ ꯊꯨꯕ ꯑꯩꯈꯣꯏ ꯑꯗꯨꯒꯨꯝꯕ ꯃꯅꯤꯄꯨꯔꯒꯤ ꯑꯩꯈꯣꯏꯒꯤ ꯌꯥꯝ ꯁꯥꯔꯞ ꯑꯣꯏꯕ ꯑꯗꯨꯒꯨꯝꯕ ꯃꯅꯤꯄꯨꯔꯒꯤ ꯑꯥꯔꯇꯤꯁꯁꯤꯡꯁꯤꯗꯤ ꯑꯉꯛꯄꯅꯤ꯫ ꯑꯗꯣ ꯑꯗꯨꯃꯥꯏꯅ ꯇꯧꯔꯕ ꯀꯥꯡꯕꯨꯁꯤꯡꯁꯤꯅ ꯅꯣꯏꯅ ꯑꯣꯖꯥ ꯅꯥꯏꯗꯅ ꯇꯧꯕꯁꯤꯅ ꯃꯥꯡꯉꯛꯄ ꯖꯒꯣꯏꯁꯤꯗꯤ ꯀꯌꯥꯝ ꯃꯥꯡꯉꯛꯀꯦꯕꯨ? ꯃꯥꯡꯉꯛꯑꯦꯕ꯫ ꯃꯅꯤꯄꯨꯔꯒꯤ ꯖꯒꯣꯏꯒꯤ ꯐꯖꯕꯗ ꯖꯒꯣꯏ ꯍꯩꯔꯕ꯭ꯔꯥ? ꯍꯩꯔꯦ꯫ ꯍꯩꯔꯗꯤ ꯅꯪ ꯅꯣꯡꯂꯩ ꯎꯛꯂꯩ ꯂꯩꯌꯣ ꯑꯝꯇ ꯌꯦꯡꯒꯦ ꯍꯥꯏꯕꯗ ꯅꯣꯡꯂꯩ ꯎꯛꯂꯩꯒꯤ ꯑꯁꯦꯡꯕ ꯀꯂꯔ ꯎꯗ꯭ꯔꯦꯕ ꯍꯧꯖꯤꯛ꯫